Mahausa Prakitisina ꯑꯩꯈꯣꯏꯅ ꯍꯤꯡꯕꯗ ꯈ꯭ꯋꯥꯏꯗꯒꯤ ꯃꯔꯨꯑꯣꯏꯕ ꯆꯪꯗꯕ ꯌꯥꯗꯕ ꯄꯣꯠꯂꯝꯁꯤꯡ ꯄꯤꯔꯤ꯫ ꯃꯁꯤ ꯈꯨꯗꯤꯡꯃꯛꯁꯤ ꯑꯣꯏꯔꯒꯁꯨ ꯑꯩꯈꯣꯏ ꯃꯤꯑꯣꯏꯕꯁꯤꯅ ꯁꯤꯖꯤꯟꯅꯕ ꯍꯩꯇ꯭ꯔꯕ ꯑꯃꯗꯤ ꯂꯥꯟꯅ ꯁꯤꯖꯤꯟꯅꯈ꯭ꯔꯕꯗꯤ ꯃꯍꯧꯁꯥꯗ ꯑꯀꯥꯏꯕ ꯑꯣꯏꯅ ꯊꯣꯛꯏ꯫ ꯏꯁꯤꯡ ꯅꯨꯡꯁꯤꯠꯀꯤ ꯈꯜ ꯀꯥꯏꯔꯛꯄꯁꯤꯅ ꯑꯩꯈꯣꯏꯗ ꯑꯃꯥꯡ ꯑꯇꯥ ꯀꯌꯥ ꯑꯃ ꯁꯨꯝ ꯊꯣꯛꯂꯔꯤ꯫ ꯑꯁꯨꯝꯅ ꯃꯍꯧꯁꯥ ꯄ꯭ꯔꯀꯤꯇꯤꯅ ꯄꯤꯔꯛꯈꯤꯕ ꯑꯋꯥ-ꯑꯅꯥ ꯑꯃꯥꯡ ꯑꯇꯥ ꯈꯔꯗꯪ ꯈꯪꯃꯤꯟꯅꯁꯤ꯫ Number 1. Spanish flu. ꯃꯁꯤꯒꯤ ꯂꯩꯅꯥ ꯂꯥꯏꯑꯣꯡꯁꯤꯅ ꯄ꯭ꯔꯤꯊꯤꯕꯤ ꯄꯨꯝꯕꯗ ꯌꯥꯝ ꯀꯟꯅ ꯁꯟꯗꯣꯛꯈꯤꯗꯨꯅ ꯃꯤꯑꯣꯏ ꯀꯌꯥ ꯑꯃꯕꯨ ꯑꯋꯥ ꯆꯩꯊꯦꯡ ꯀꯌꯥ ꯑꯃ ꯄꯤꯈꯤ꯫ 1918 ꯗꯒꯤ ꯍꯧꯔꯒ 1920 ꯐꯥꯎꯕ ꯆꯍꯤ 3 ꯃꯄꯨꯡ ꯐꯥꯅ ꯁꯤꯒꯤ ꯂꯩꯅꯥꯁꯤꯅ ꯄ꯭ꯔꯤꯊꯤꯕꯤ ꯄꯨꯝꯕꯒꯤ ꯑꯣꯏꯅ ꯃꯤꯑꯣꯏ ꯃꯤꯂꯤꯌꯟ 100 ꯍꯦꯟꯅ ꯃꯄꯨꯟꯁꯤ ꯂꯣꯏꯁꯤꯟꯈꯤ꯫ ꯆꯍꯤ ꯑꯃꯗ ꯃꯤꯑꯣꯏ ꯃꯤꯂꯤꯌꯟ 33.3 ꯒꯤ ꯆꯥꯡꯗ ꯄꯥꯛꯇꯛ ꯍꯥꯠꯇꯣꯛꯈꯤ꯫ ꯁꯤꯒꯤ ꯁꯥꯊꯤꯈ꯭ꯔꯕ ꯂꯩꯅꯥ ꯂꯥꯏꯑꯣꯡꯁꯤꯅ ꯄ꯭ꯔꯤꯊꯤꯕꯤꯒꯤ ꯑꯣꯏꯅ ꯃꯍꯧꯁꯥꯅ ꯄꯤꯔꯛꯄ ꯑꯃꯥꯡ ꯑꯇꯥꯁꯤꯡꯒꯤ ꯃꯔꯛꯇ ꯃꯀꯣꯛ ꯊꯣꯡꯕ ꯍꯥꯏꯕꯗꯨ ꯑꯣꯏꯔꯤ꯫ Number 2. Great Chinese Famine. China ꯍꯥꯏꯔꯤꯕ ꯂꯩꯕꯥꯛꯁꯤ 1959 ꯗꯒꯤ ꯍꯧꯔꯒ 1961 ꯐꯥꯎꯕ ꯆꯥꯛ ꯇꯥꯡꯕꯒꯤ ꯑꯋꯥꯕ ꯅꯪꯈꯤ꯫ ꯃꯈꯣꯏꯒꯤ ꯂꯩꯕꯥꯛꯇꯨꯗ ꯆꯥꯅꯕ ꯆꯤꯟꯖꯥꯛ ꯑꯃꯗꯤ ꯊꯛꯅꯕ ꯏꯁꯤꯡꯁꯤ ꯃꯔꯥꯡ ꯀꯥꯏꯅ ꯐꯪꯈꯤꯗꯦ꯫ ꯁꯨꯃꯥꯏꯅ ꯇꯧꯗꯨꯅ ꯆꯍꯤ ꯑꯃꯗ ꯃꯤꯑꯣꯏ ꯃꯤꯂꯤꯌꯟ 18.3 ꯒꯤ ꯆꯥꯡꯗ ꯃꯄꯨꯟꯁꯤ ꯂꯣꯏꯈꯤ꯫ ꯆꯍꯤ 3 ꯑꯄꯨꯟꯕꯒꯤ ꯑꯣꯏꯅ ꯃꯤꯑꯣꯏ ꯃꯤꯂꯤꯌꯟ 55 ꯒꯤ ꯆꯥꯡꯗ ꯃꯄꯨꯟꯁꯤ ꯂꯣꯏꯁꯤꯟꯈꯤ꯫ ꯄ꯭ꯔꯤꯊꯤꯕꯤꯗ ꯈ꯭ꯋꯥꯏꯗꯒꯤ ꯃꯤꯁꯤꯡ ꯌꯥꯝꯕ ꯂꯩꯕꯥꯛ ꯑꯣꯏꯕꯅ ꯃꯁꯤꯒꯤ ꯆꯥꯛ ꯇꯥꯡꯕꯁꯤꯅ ꯆꯥꯏꯅꯥꯒꯤ ꯐꯥꯏꯅꯥꯟꯁꯤꯌꯦꯜ ꯄ꯭ꯔꯣꯕ꯭ꯂꯦꯝꯗꯁꯨ ꯌꯥꯝ ꯁꯣꯛꯊꯍꯟꯈꯤ꯫ Number 3. Black Death. ꯁꯤꯒꯤ ꯂꯩꯅꯥ ꯂꯥꯏꯆꯠꯁꯤ ꯑꯦꯁꯤꯌꯥ, ꯌꯨꯔꯣꯞ ꯑꯃꯗꯤ ꯅꯣꯔꯠ ꯑꯐ꯭ꯔꯤꯀꯥꯗ ꯄꯥꯛꯇꯛꯅꯅ ꯁꯟꯗꯣꯛꯈꯤꯕ ꯂꯩꯅꯥ ꯂꯥꯏꯆꯠꯅꯤ꯫ ꯁꯤꯒꯤ ꯂꯥꯏꯆꯠꯁꯤ 1346 ꯗꯒꯤ 1353 ꯐꯥꯎꯕ ꯉꯜꯂꯤꯉꯩ ꯃꯇꯝꯗ ꯊꯣꯛꯈꯤꯕꯅꯤ꯫ ꯆꯍꯤ 9 ꯁꯨꯡꯂꯦꯞ ꯂꯦꯞꯇꯅ ꯂꯥꯏꯆꯠꯁꯤ ꯑꯁꯨꯝ ꯃꯈꯥ ꯇꯥꯊꯔꯛꯈꯤ꯫ ꯆꯍꯤꯗ ꯃꯤꯑꯣꯏ ꯃꯤꯂꯤꯌꯟ 15 ꯒꯤ ꯆꯥꯡꯗ ꯃꯄꯨꯟꯁꯤ ꯂꯣꯏꯁꯤꯟꯈꯤ꯫ ꯑꯄꯨꯟꯕꯗꯅ ꯃꯤꯑꯣꯏ ꯃꯤꯂꯤꯌꯟ 200ꯅꯤ꯫ Number 4. Plague of Justinian. ꯁꯤꯒꯤ ꯂꯩꯅꯥ ꯂꯥꯏꯆꯠꯁꯤꯅ ꯅꯣꯔꯠ ꯑꯐ꯭ꯔꯤꯀꯥ, ꯌꯨꯔꯣꯞ ꯑꯃꯗꯤ ꯋꯦꯁ ꯑꯦꯁꯤꯌꯥꯗ ꯄꯥꯛꯇꯛꯅꯅ ꯁꯟꯗꯣꯛꯈꯤꯕꯅꯤ꯫ ꯄ꯭ꯔꯤꯊꯤꯕꯤꯗ ꯕꯤꯒ꯭ꯌꯥꯟꯒꯤ ꯃꯐꯝ ꯀꯟꯗ꯭ꯔꯤꯉꯩ ꯃꯇꯝꯗ 5 ꯁꯨꯕ ꯆꯍꯤꯆꯥꯗ ꯂꯥꯏꯆꯠꯁꯤ ꯊꯣꯛꯈꯤꯕꯅꯤ꯫ ꯃꯁꯤꯁꯨ ꯆꯍꯤꯗ ꯃꯤꯑꯣꯏ ꯃꯤꯂꯤꯌꯟ 13.1 ꯒꯤ ꯆꯥꯡꯗ ꯃꯄꯨꯟꯁꯤ ꯂꯣꯏꯁꯤꯟꯈꯤ꯫ ꯑꯄꯨꯟꯕꯗꯅ ꯃꯤꯑꯣꯏ ꯃꯤꯂꯤꯌꯟ 100 ꯒꯤ ꯊꯋꯥꯏ ꯃꯥꯡꯍꯟꯈꯤ꯫ Number 5. Soviet Famine. ꯆꯥꯎꯈꯠꯂꯦꯗꯅ ꯍꯥꯏꯅꯔꯤꯕ ꯁꯣꯚꯤꯌꯦꯠ ꯌꯨꯅꯤꯌꯟꯗ ꯆꯥꯛ ꯇꯥꯡꯕꯒꯤ ꯊꯧꯗꯣꯛꯁꯤ ꯊꯣꯛꯈꯤ꯫ ꯃꯕꯨꯗꯤ ꯃꯔꯧꯁꯤꯡꯗ ꯌꯥꯝ ꯆꯥꯎꯈꯠꯆꯔꯒꯁꯨ ꯃꯍꯧꯁꯥꯒꯤ ꯑꯣꯏꯕ ꯑꯃꯥꯡ ꯑꯇꯥꯗꯗꯤ ꯃꯈꯣꯏꯁꯨ ꯑꯁꯨꯃꯛ ꯆꯥꯛꯊꯨꯡ ꯊꯣꯡꯉꯤ꯫ 1932 ꯗꯒꯤ 1933 ꯐꯥꯎꯕ ꯆꯍꯤ ꯑꯃꯁꯤ ꯁꯣꯚꯤꯌꯦꯠ ꯌꯨꯅꯤꯌꯟꯗ ꯆꯠꯂꯤꯕ ꯂꯩꯕꯥꯛꯁꯤꯡꯗꯨꯗ ꯆꯥꯛ ꯇꯥꯡꯕꯒꯤ ꯊꯧꯗꯣꯛ ꯅꯪꯈꯤ꯫ ꯆꯍꯤꯗ ꯃꯤꯑꯣꯏ ꯃꯤꯂꯤꯌꯟ 7.1 ꯒꯤ ꯆꯥꯡꯗ ꯃꯄꯨꯟꯁꯤ ꯂꯣꯏꯁꯤꯟꯈꯤ꯫ ꯃꯍꯧꯁꯥ ꯄ꯭ꯔꯀꯤꯇꯤꯗ ꯑꯀꯥꯏꯕ ꯊꯣꯛꯀꯗꯕ ꯊꯕꯛ ꯊꯧꯔꯝꯁꯤꯡ ꯉꯁꯤꯗꯒꯤ ꯂꯩꯃꯤꯟꯅꯁꯤ꯫ ꯑꯩꯈꯣꯏꯅ ꯁꯤꯡꯂꯦꯗꯅ ꯈꯜꯂꯤꯕ ꯋꯥꯈꯜꯂꯣꯟꯁꯤꯡꯁꯤꯅ ꯃꯍꯧꯁꯥꯗ ꯑꯀꯥꯏꯕ ꯄꯤꯔꯛꯀꯗꯕ ꯑꯣꯏꯔꯒꯗꯤ ꯈꯣꯡꯐꯝ ꯍꯟꯗꯣꯛꯃꯤꯟꯅꯁꯤ꯫ ꯃꯁꯤꯒꯤ ꯚꯤꯗꯤꯑꯣꯁꯤ ꯀꯥꯟꯅꯩ ꯅꯨꯡꯉꯥꯏ ꯈꯟꯕꯤꯔꯒꯗꯤ ꯆꯦꯅꯦꯜꯁꯤꯕꯨ ꯊꯋꯥꯏ ꯍꯥꯞꯄꯤꯕ ꯑꯣꯏꯅ ꯂꯥꯏꯛ, ꯁꯦꯌꯔ, ꯁꯕꯁꯀ꯭ꯔꯥꯏꯕ ꯁꯣꯏꯗꯅ ꯇꯧꯕꯤꯔꯝꯃꯨ꯫ ꯃꯌꯥꯝꯕꯨ ꯈꯨꯔꯨꯝꯖꯔꯤ꯫